ꯃꯌꯥꯝ ꯑꯁꯤꯗꯤꯀꯣ ꯃꯌꯥꯝ ꯑꯁꯤꯗ ꯃꯌꯥꯝꯗ ꯑꯩ ꯅꯨꯡꯉꯥꯏꯕ ꯐꯣꯡꯗꯣꯛꯆꯒꯦ ꯃꯌꯥꯝ ꯌꯥꯝ ꯊꯤ ꯅꯨꯡꯉꯥꯏ ꯃꯌꯥꯝ ꯈꯨꯅꯨꯡꯉꯥꯏ ꯌꯥꯝ ꯅꯨꯡꯉꯥꯏ ꯑꯩꯅꯅꯦ 2023ꯗꯒꯤꯀꯣ ꯃꯌꯥꯝ ꯏꯁꯥꯅ ꯈꯟꯖꯔꯛꯄ ꯇꯧꯖꯔꯛꯄꯅꯦꯕꯀꯣ ꯃꯌꯥꯝ ꯑꯗꯨꯅ ꯌꯥꯝ ꯊꯤ ꯅꯨꯡꯉꯥꯏꯔꯦ ꯃꯌꯥꯝ ꯑꯁꯤꯁꯦꯀꯣ ꯍꯥꯏꯗꯤ ꯃꯤꯑꯣꯏꯕ ꯑꯃꯁꯦ ꯑꯩꯈꯣꯏꯅ ꯃꯄꯥꯟꯗ ꯄꯩꯁꯥ ꯂꯩꯔꯁꯨꯀꯣ ꯏꯁꯥꯒꯤ ꯃꯊꯧ ꯑꯃꯗꯤ ꯇꯥꯕ ꯄꯣꯠꯅꯦꯕꯀꯣ ꯍꯥꯏꯗꯤ ꯂꯩꯐꯝ ꯑꯃꯗꯤ ꯗꯔꯀꯥꯔ ꯑꯣꯏꯕ ꯄꯣꯠꯅꯦꯕꯀꯣ ꯑꯗꯨꯗꯨꯅ ꯑꯩꯅ 2023ꯗꯒꯤ ꯃꯌꯥꯝ ꯁꯥꯖꯔꯛꯄꯅꯤ ꯑꯩꯒꯤ ꯌꯨꯝ ꯀꯣ ꯍꯥꯏꯗꯤ ꯐ꯭ꯂꯦꯠꯅꯤꯀꯣ ꯃꯌꯥꯝꯗꯣ ꯕꯨꯛꯀꯤꯡ ꯇꯧꯖꯕꯀꯣ ꯑꯗꯣ ꯕꯨꯛꯀꯤꯡ ꯇꯧꯕꯗꯣ ꯂꯣꯏꯕꯒ ꯍꯥꯏꯗꯤ ꯕꯨꯛꯀꯤꯡ ꯇꯧꯕꯒꯗꯤ ꯂꯣꯏꯗꯦꯗꯅꯀꯣ ꯑꯗꯨꯅ 2023ꯗ ꯑꯩꯅ ꯕꯨꯛꯀꯤꯡ ꯇꯧꯖꯕꯅꯤ ꯑꯗꯣ ꯅꯍꯥꯟꯗꯩꯁꯨ ꯉꯥꯏꯖꯔꯛꯄꯅꯤ ꯃꯌꯥꯝ ꯑꯗꯣ ꯉꯁꯤꯗꯤ ꯑꯩꯒꯤ ꯌꯨꯝꯗꯣ ꯁꯥꯕ ꯂꯣꯏꯔꯦꯀꯣ ꯃꯌꯥꯝ ꯑꯗꯨꯗꯨꯅ 2026ꯗ ꯁꯥꯕ ꯂꯣꯏꯔꯦ ꯑꯗꯣ ꯃꯌꯥꯝ ꯌꯥꯝ ꯊꯤ ꯅꯨꯡꯉꯥꯏ ꯃꯄꯥꯟꯗ ꯂꯩꯔꯨꯔꯒꯁꯨꯀꯣ ꯃꯤꯑꯣꯏꯕ ꯑꯃꯒꯤꯗꯤ ꯌꯨꯝ ꯍꯥꯏꯕꯁꯦ ꯂꯦꯞꯐꯝ ꯑꯃꯗꯤ ꯊꯣꯛꯏꯅꯦꯕꯀꯣ ꯍꯥꯏꯗꯤ ꯂꯦꯞꯇ꯭ꯔꯣꯕꯅꯦꯕ ꯄꯨꯝꯅꯃꯛꯁꯨ ꯍꯥꯏꯗꯤ ꯃꯤ ꯄꯨꯝꯅꯃꯛꯁꯨꯀꯣ ꯑꯗꯣ ꯖꯁꯥꯗ ꯆꯠꯂꯨꯔꯁꯨꯀꯣ ꯍꯥꯏꯗꯤ ꯂꯩꯐꯝꯁꯦꯀꯣ ꯑꯉꯥꯡꯁꯤꯡꯁꯨ ꯂꯥꯏꯔꯤꯛ ꯇꯝꯕ ꯈꯪꯗꯦ ꯍꯥꯏꯗꯤ ꯑꯃꯗꯤ ꯃꯊꯧ ꯇꯥꯏꯀꯣ ꯑꯗꯨꯗꯨꯅ ꯑꯩꯅ ꯉꯁꯤ ꯀꯩꯅꯣ ꯇꯧꯔꯦ ꯌꯨꯝ ꯑꯃ ꯁꯥꯖꯔꯦ 3 ꯕꯦꯁꯀꯤꯅꯤ ꯃꯌꯥꯝ ꯁꯠꯒꯥꯎꯗꯅꯤ ꯒꯥꯟꯙꯤꯅꯒꯔ ꯍꯥꯏꯗꯨꯒꯀꯣ ꯑꯗꯨꯝ ꯍꯥꯏꯔꯒ ꯑꯥꯔꯃꯤ ꯀꯦꯝ ꯃꯅꯥꯛ ꯑꯣꯏꯔꯦ ꯒꯥꯟꯙꯤꯅꯒꯔꯗꯣ ꯑꯗꯨꯗꯨꯅ ꯅꯨꯡꯉꯥꯏꯔꯦ ꯃꯌꯥꯝ ꯉꯁꯤꯗꯤ ꯃꯌꯥꯝꯗ ꯑꯩꯅ ꯑꯗꯨꯝ ꯁꯤꯌꯥꯔ ꯇꯧꯒꯦ ꯇꯧꯔꯤꯅꯤ ꯍꯥꯏꯗꯤꯀꯣ ꯁꯨꯛ ꯅꯨꯡꯉꯥꯏꯕꯁꯦ ꯃꯌꯥꯝꯗꯣ ꯁꯤꯌꯥꯔ ꯇꯧꯔꯗꯤ ꯋꯥꯈꯜꯗꯣ ꯍꯦꯟꯅ ꯅꯨꯡꯉꯥꯏꯅꯀꯣ ꯃꯌꯥꯝ ꯑꯗꯨꯗꯨꯅ ꯑꯩꯒꯤ ꯍꯧꯖꯤꯛꯀꯤ ꯌꯨꯝꯒꯤ ꯂꯩꯕ ꯃꯐꯝꯗ ꯆꯠꯃꯤꯟꯅꯁꯤ ꯌꯦꯡꯃꯤꯟꯅꯁꯤ ꯃꯌꯥꯝꯗ ꯎꯠꯂꯛꯀꯦꯕꯀꯣ ꯃꯌꯥꯝ ꯈꯪꯕ ꯌꯥꯎꯔꯒꯗꯤ ꯑꯗꯨꯝ ꯍꯥꯏꯔꯛꯑꯣ ꯃꯐꯝꯁꯦ ꯈꯪꯉꯤ ꯈꯪꯗꯦꯅꯀꯣ ꯑꯗꯨ ꯑꯣꯏꯔꯒꯁꯨ ꯑꯩ ꯉꯁꯤ ꯍꯔꯥꯎꯃꯟꯒꯤꯅ ꯃꯌꯥꯝꯗ ꯐꯣꯡꯗꯣꯛꯏꯅꯤ 2023ꯗꯒꯤ ꯁꯥꯔꯛꯄꯗꯨꯅ ꯍꯧꯖꯤꯛ 2026ꯗ ꯂꯣꯏꯔꯦꯀꯣ ꯃꯌꯥꯝ ꯑꯗꯣ ꯃꯌꯥꯝꯗ ꯑꯩꯅ ꯅꯍꯥꯟꯗꯩ ꯎꯅꯤꯡꯅ ꯂꯩꯕꯅꯦꯕꯀꯣ ꯍꯥꯏꯅꯤꯡꯅꯀꯣ ꯍꯥꯏꯗꯤ ꯌꯨꯝ ꯑꯃ ꯁꯥꯕ ꯉꯝꯕ ꯀꯥꯏꯁꯦ ꯍꯥꯏꯗꯤ ꯋꯥꯈꯟꯗꯣ ꯅꯨꯡꯉꯥꯏꯅ ꯃꯤꯑꯣꯏꯕ ꯑꯃ ꯑꯣꯏꯔꯗꯤ ꯌꯨꯝꯐꯝ ꯑꯃ ꯂꯦꯞꯐꯝ ꯊꯣꯛꯏꯅꯀꯣ ꯑꯗꯣ ꯉꯁꯤ ꯑꯩꯒꯤꯁꯨ ꯂꯦꯞꯆꯕ ꯉꯝꯖꯔꯦ ꯑꯗꯨꯗꯨꯅ ꯃꯌꯥꯝ ꯌꯥꯝ ꯊꯤꯅ ꯍꯔꯥꯎꯔꯤ ꯋꯥꯈꯜꯁꯦ ꯈꯨꯅꯨꯡꯉꯥꯏ ꯌꯥꯝ ꯅꯨꯡꯉꯥꯏ ꯃꯌꯥꯝꯅ ꯀꯃꯥꯏꯅ ꯍꯥꯏꯒꯅꯤ ꯑꯩ ꯈꯪꯗ꯭ꯔꯦ ꯑꯗꯣ ꯍꯧꯖꯤꯛ ꯌꯦꯡꯃꯤꯟꯅꯁꯤꯀꯣ ꯆꯠꯂꯒ ꯃꯐꯝꯗꯣ ꯀꯥꯏꯗꯅꯣ ꯍꯥꯏꯗꯣꯀꯣ ꯃꯌꯥꯝ ꯃꯇꯦꯛꯈꯛ ꯌꯦꯡꯃꯤꯟꯅꯁꯤ ꯌꯥꯝ ꯊꯤ ꯍꯔꯥꯎꯔꯦ ꯃꯌꯥꯝ ꯑꯩ ꯅꯨꯡꯉꯥꯏꯃꯟꯒꯤꯅ ꯑꯩ ꯇꯧꯐꯝ ꯈꯪꯗ꯭ꯔꯦꯅ ꯑꯗꯨꯗꯨꯅ ꯌꯦꯡꯃꯤꯟꯅꯁꯤ 3 ꯕꯦꯁꯀꯤꯅꯤ ꯃꯌꯥꯝ ꯐ꯭ꯂꯦꯠ ꯑꯣꯏꯅ ꯑꯣꯏꯔꯦ ꯑꯩꯒꯤꯗꯣ ꯍꯥꯏꯗꯤ ꯂꯝꯁꯦ ꯁꯤꯒ ꯃꯌꯥꯝ ꯂꯧꯒꯦ ꯇꯧꯕꯁꯦ ꯃꯊꯣꯡ ꯑꯃ ꯆꯥꯗ꯭ꯔꯦꯕꯀꯣ ꯑꯗ ꯐ꯭ꯂꯦꯠꯇꯨꯅ ꯑꯣꯏꯅ ꯐꯔꯦꯅ ꯑꯗꯨꯗꯨꯅ ꯑꯗꯨꯒ ꯑꯗꯨꯝ ꯑꯩꯅ ꯕꯨꯛꯀꯤꯡ ꯇꯧꯁꯜꯂꯦ 2023ꯗ ꯍꯧꯖꯤꯛ 26ꯗ ꯂꯣꯏꯔꯦ ꯃꯌꯥꯝ ꯑꯗꯨꯗꯨꯅ ꯌꯦꯡꯃꯤꯟꯅꯁꯤ ꯃꯌꯥꯝ ꯑꯩꯒꯤ ꯌꯨꯝꯗꯀꯣ ꯆꯠꯁꯤ ꯍꯧꯖꯤꯛ ꯃꯌꯥꯝ ꯖꯧꯔꯦ ꯑꯩꯈꯣꯏꯅ ꯂꯩꯖꯕ ꯑꯩꯈꯣꯏꯅ ꯍꯥꯏꯗꯤ ꯑꯩꯒꯤ ꯌꯨꯝ ꯖꯧꯔꯦ ꯃꯌꯥꯝ ꯁꯤꯁꯤꯅꯤ ꯃꯌꯥꯝ ꯂꯩꯔꯦ ꯁꯤ ꯒꯦꯠ ꯂꯩꯔꯦ ꯁꯦꯀꯦꯟꯁꯦ ꯑꯩꯈꯣꯏꯒꯤꯅꯤ ꯁꯨꯃꯥꯏꯅ ꯆꯪꯉꯅꯤ ꯒꯦꯠ ꯁꯨꯃꯥꯏꯅ ꯂꯩꯔꯦ ꯃꯌꯥꯝ 2023ꯗꯒꯤ ꯃꯌꯥꯝ ꯁꯥꯖꯔꯛꯄ ꯌꯨꯝꯅꯤ ꯑꯗꯨꯗꯨꯅ ꯍꯧꯖꯤꯛ ꯂꯣꯏꯔꯦ ꯌꯨꯝꯁꯦ ꯂꯣꯏꯗꯅ ꯍꯧꯖꯤꯛ ꯃꯌꯥꯝ ꯋꯥꯈꯜꯁꯦ ꯌꯥꯝ ꯅꯨꯡꯉꯥꯏꯔꯦ ꯌꯦꯡꯃꯤꯟꯅꯁꯤꯀꯣ ꯁꯤꯅ ꯍꯣꯜꯅꯤ ꯃꯌꯥꯝ ꯑꯩꯈꯣꯏꯒꯤ ꯀꯥꯕꯗꯣ ꯎꯠꯂꯛꯑꯒꯦ ꯁꯤꯅꯁꯨ ꯃꯣꯏꯒꯤꯁꯨ ꯂꯩ ꯁꯨꯃꯥꯏꯅ ꯀꯥꯅꯤ ꯑꯩꯈꯣꯏꯒꯤ ꯎꯍꯜꯂꯛꯀꯦ ꯃꯌꯥꯝ ꯑꯩꯈꯣꯏꯒꯤꯁꯦ ꯀꯣꯟꯅ ꯎꯍꯜꯂꯛꯑꯒꯦꯀꯣ ꯃꯌꯥꯝ ꯁꯤꯒ ꯆꯪꯗꯣꯏꯅꯤ ꯑꯩꯈꯣꯏꯒꯤꯁꯦ ꯁꯤ ꯃꯊꯛꯁꯨ ꯂꯩ
ꯃꯊꯛꯇꯅ ꯁꯠꯅꯤ